ꯇꯥꯝꯅ ꯇꯥꯔꯛꯂꯤꯕ ꯒꯤꯔꯖꯥꯒꯤ ꯀꯥꯡꯁꯤ ꯃꯈꯣꯜꯗꯨꯅ ꯑꯩꯕꯨ ꯃꯤꯠ ꯁꯤꯡꯍꯜꯂꯤ꯫ ꯇꯥꯏꯕꯪ ꯊꯋꯥꯏ ꯍꯥꯞꯂꯨꯔꯒꯤ ꯃꯇꯥꯒꯨꯝ ꯅꯣꯡꯄꯣꯛ ꯃꯥꯏꯀꯩ ꯑꯇꯤꯌꯥꯁꯤꯡꯅ ꯁꯟꯗꯣꯔꯛꯂꯤꯕ ꯂꯪꯂꯕ ꯀꯣꯔꯧꯒꯤ ꯑꯔꯪꯕ ꯃꯉꯥꯜꯗꯨꯅ ꯊꯣꯡꯅꯥꯎꯗꯨꯗ ꯂꯤꯠꯁꯤꯜꯂꯛꯇꯨꯅ ꯑꯩꯕꯨ ꯃꯤꯠ ꯁꯤꯡꯍꯜꯂꯔꯤ꯫ ꯇꯟꯖꯥꯗꯨꯗ ꯑꯩꯒꯤ ꯕꯦꯗ ꯁꯥꯏꯗꯇ ꯊꯝꯂꯤꯕ ꯑꯦꯂꯥꯔꯝꯗꯨ ꯈꯤꯡꯂꯛꯏ꯫ ꯑꯩ ꯐꯨꯛ ꯍꯧꯒꯠꯂꯤ꯫ ꯑꯦꯂꯥꯔꯝꯗꯨ ꯁꯠ ꯃꯨꯊꯠꯂꯒ ꯍꯧꯒꯠꯀꯦ ꯇꯧꯕꯗ ꯇꯦꯕꯜꯗ ꯇꯥꯔꯤꯕ ꯒ꯭ꯔꯤꯇꯤꯡꯁ ꯀꯥꯔꯗꯇꯨ ꯎꯔꯨꯏ꯫ ꯊꯃꯣꯏꯗ ꯍꯥꯏꯐꯝ ꯈꯪꯗꯕ ꯂꯥꯡꯇꯛꯅꯕ ꯑꯃꯗꯤ ꯐꯥꯎꯈꯤ꯫ ꯑꯩ ꯊꯤꯟꯊꯗꯅ ꯀꯥꯔꯗꯇꯨ ꯁꯠ ꯄꯥꯏꯈꯠꯂꯤ꯫ ꯍꯥꯡꯗꯣꯛꯇꯨꯅ ꯌꯦꯡꯕꯒꯤ ꯄꯥꯡꯒꯜ ꯂꯩꯇꯕꯒꯨꯝ ꯏꯈꯨꯠꯁꯦ ꯊꯛ ꯊꯛ ꯅꯤꯛꯂꯤ꯫ ꯅꯤꯡꯉꯝꯗ꯭ꯔꯕ ꯊꯃꯣꯏꯁꯤꯅ ꯍꯥꯡꯗꯣꯛꯇꯨꯅ ꯌꯦꯡꯂꯨꯏ꯫ ꯑꯩ ꯇꯨ ꯈ꯭ꯌꯥꯎ ꯆꯨꯡꯉꯤ꯫ ꯊꯣꯏ, wish you a happy wedding anniversary. ꯉꯁꯤꯗꯤ ꯑꯩꯈꯣꯏ ꯑꯅꯤꯒꯤ ꯁꯦꯡꯂꯕ ꯂꯩꯄꯨꯟꯁꯤ ꯆꯍꯤ 1 ꯃꯄꯨꯡ ꯐꯥꯔꯦ꯫ ꯄꯨꯟꯁꯤꯒꯤ ꯑꯋꯥ ꯅꯨꯡꯉꯥꯏ ꯈꯨꯗꯤꯡꯗ ꯅꯪꯒꯤꯗꯃꯛ ꯂꯦꯞꯄ ꯉꯝꯕ ꯑꯗꯨ ꯈꯛꯇꯅꯤ ꯑꯩꯅ ꯏꯁꯣꯔꯗ ꯅꯤꯖꯕ꯫ ꯃꯣꯃꯣꯟꯇ ꯅꯣꯛꯇꯨꯅ ꯂꯩꯌꯨꯀꯣ꯫ ꯋꯤꯠ ꯂꯚ, ꯗꯥꯝꯆꯥ꯫ ꯃꯔꯦꯛ ꯂꯥꯔꯕ ꯋꯥꯍꯩꯁꯤꯡꯗꯨ ꯍꯟꯖꯤꯟ ꯍꯟꯖꯤꯟ ꯄꯥꯏ꯫ ꯊꯃꯣꯏꯁꯤꯅ ꯄꯦꯟꯖꯗꯕꯒꯨꯝ ꯋꯥꯍꯩꯁꯤꯡꯗꯨ ꯍꯟꯅ ꯍꯟꯅ ꯄꯥꯔꯨꯔꯤ꯫ ꯃꯤꯠꯂꯨ ꯑꯅꯤꯗꯒꯤ ꯍꯧꯔꯛꯂꯤꯕ ꯄꯤꯔꯥꯡꯒꯤ ꯏꯍꯧ ꯑꯗꯨ ꯃꯔꯧ ꯂꯩ꯫ ꯁꯤꯟꯊꯔꯛꯂꯤ ꯂꯦꯞꯄ ꯂꯩꯇ, ꯈꯥꯝꯂꯨꯕꯒꯤ ꯄꯥꯡꯒꯜꯁꯨ ꯂꯩꯇꯦ꯫ ꯊꯪꯅꯕ ꯔꯨꯝꯒꯤ ꯊꯣꯡ ꯍꯥꯡꯗꯣꯔꯛꯄ ꯃꯈꯣꯜ ꯇꯥꯕꯗ ꯑꯩ ꯀꯥꯔꯗꯇꯨ ꯁꯠ ꯏꯜꯂꯤꯕ ꯐꯤꯗꯨꯒꯤ ꯃꯅꯨꯡꯗ ꯂꯣꯠꯁꯤꯜꯂꯤ꯫ ꯁꯤꯟꯊꯔꯤꯕ ꯄꯤꯗꯨ ꯂꯣꯠꯁꯤꯟꯅꯕ ꯍꯣꯠꯅꯩ꯫ ꯒꯨꯗ ꯃꯣꯔꯅꯤꯡ꯫ ꯅꯪꯕꯨ ꯅꯁꯥ ꯈꯔ ꯅꯨꯡꯉꯥꯏꯔꯕ꯭ꯔꯥ? ꯅꯁꯥꯗꯣ ꯏꯪꯍꯟꯒꯅꯨ꯫ ꯍꯤꯗꯥꯛꯁꯤꯡꯗꯣ ꯃꯇꯝ ꯆꯥꯅ ꯆꯥꯎꯀꯣ꯫ ꯗꯥꯝꯆꯥ꯫ ꯀꯩꯗꯧꯔꯒꯦ ꯊꯣꯏ? ꯀꯩꯁꯨ ꯇꯧꯗꯦ꯫ ꯑꯩꯗꯣ ꯀꯠꯅꯕ ꯏꯔꯨ ꯂꯨꯔꯨꯈꯤꯒꯦꯀꯣ꯫ ꯕꯦꯝꯃꯁꯨ ꯍꯧꯒꯠꯈ꯭ꯔꯕꯅꯤ꯫ ꯅꯪ ꯅꯁꯥ ꯅꯨꯡꯉꯥꯏꯇ꯭ꯔꯗꯤꯅꯦ, ꯏꯪꯍꯜꯂꯨꯔꯅꯨ꯫ ꯕꯦꯝꯃ ꯑꯗꯨꯝ ꯀꯠꯆꯔꯅꯤ꯫ ꯌꯥꯅꯤꯗ꯫ ꯐꯔꯦ, ꯐꯔꯦ꯫ ꯌꯦꯡꯂꯔꯣꯏ ꯋꯥꯁꯛꯈꯤꯕ ꯁꯛꯇꯝꯁꯤ ꯉꯁꯤꯗꯤ ꯀꯔꯤꯒꯤꯅꯣ ꯃꯤꯠꯐꯝ ꯍꯣꯡꯗ ꯌꯦꯡꯅꯤꯡꯂꯨꯔꯤꯕ? ꯉꯥꯡꯂꯔꯣꯏ ꯈꯟꯅ ꯂꯣꯟꯊꯣꯛꯇꯕꯤ ꯑꯃꯒꯨꯝ ꯂꯩꯈ꯭ꯔꯕ ꯆꯤꯝꯕꯥꯜꯁꯤꯅ ꯀꯔꯤꯒꯤ ꯉꯁꯤ ꯋꯥꯍꯩ ꯀꯌꯥ ꯍꯥꯏꯅꯤꯡꯂꯤꯕ? ꯇꯥꯔꯔꯣꯏ ꯈꯟꯅ ꯃꯦꯟꯁꯤꯜꯂꯨꯔꯕ ꯅꯥꯄꯁꯤ ꯃꯥꯒꯤ ꯋꯥꯍꯩ ꯑꯃꯠꯇꯕꯨ ꯈꯧꯔꯥꯡꯕꯒꯨꯝ ꯐꯥꯎꯔꯛꯂꯤ꯫ ꯑꯩꯅ ꯙꯨꯞ ꯀꯠꯅꯕ ꯍꯣꯠꯅꯔꯤꯉꯩ ꯗꯥꯝꯆꯥꯒꯤ ꯒꯥꯔꯤ ꯊꯧꯗꯣꯛꯈꯤꯕ ꯃꯈꯣꯜ ꯇꯥꯏ꯫ ꯑꯩ ꯁꯠ ꯆꯦꯟꯊꯣꯔꯛꯏ꯫ ꯕ꯭ꯔꯤꯟꯗꯥ ꯗꯦꯕꯤꯗ ꯑꯩꯅ ꯂꯥꯡꯖꯔꯤꯕ ꯙꯨꯞ ꯊꯥꯎꯃꯩꯁꯤꯡꯗꯨ ꯀꯠꯆꯩ꯫ ꯄꯨꯛꯅꯤꯡ ꯑꯅꯤ ꯂꯣꯡꯗ ꯄꯨꯟꯁꯤ ꯅꯨꯡꯁꯥꯡꯕ ꯅꯤꯖꯔꯤ꯫ ꯃꯥꯒꯤ ꯃꯥꯡꯒꯣꯜ ꯅꯤꯖꯩ꯫ ꯑꯩꯅ ꯃꯤꯠ ꯄꯥꯡꯊꯣꯔꯛꯄꯗ ꯊꯥꯎꯃꯩꯗꯨ ꯃꯨꯠꯂꯒ ꯂꯩꯔꯝꯃꯤ꯫ ꯄꯨꯛꯅꯤꯡꯗ ꯈꯟꯖꯩ, "ꯑꯩꯕꯨ ꯃꯩꯁꯨ ꯈꯠꯇꯅ ꯄꯨꯔꯛꯂꯕ꯭ꯔꯅꯦ?" ꯏꯃꯨꯡ ꯆꯦꯟꯁꯤꯟꯗꯨꯅ ꯃꯩꯈꯦꯠ ꯂꯧꯗꯨꯅ ꯑꯃꯨꯛ ꯊꯥꯎꯃꯩ ꯆꯨꯈꯠꯆꯩ꯫ ꯑꯩꯅ ꯃꯥꯏ ꯐꯠ ꯂꯩꯊꯣꯔꯛꯄꯗ ꯕꯦꯝꯃ ꯑꯩꯕꯨ ꯌꯦꯡꯗꯨꯅ ꯂꯩꯔꯝꯃꯤ꯫ ꯏꯅꯝꯃ ꯅꯨꯡꯁꯤꯕꯤ, ꯅꯪꯁꯦ ꯁꯨꯝ ꯐꯖ ꯊꯣꯛꯂꯛꯑꯦꯕꯣ꯫ ꯑꯗꯣ ꯈꯨꯠꯇ ꯑꯝꯇ ꯁꯣꯛꯆꯒꯦꯗꯅ, ꯍꯦꯄꯤ ꯋꯦꯗꯤꯡ ꯑꯦꯅꯤꯚꯔꯁꯔꯤ꯫ ꯈꯪꯍꯧꯗꯦꯀꯣ ꯏꯅꯝꯃ, ꯃꯇꯝꯁꯦ ꯉꯔꯥꯡꯗ ꯑꯣꯏꯔꯕꯣꯏ ꯈꯜꯂꯦ꯫ ꯑꯗꯣ ꯆꯍꯤ 1 ꯃꯄꯨꯡ ꯐꯥꯔꯦꯉꯣ꯫ ꯑꯉꯥꯎꯕꯤꯁꯤꯗꯤ, ꯅꯈꯨꯠ ꯅꯁꯥꯗꯣ ꯏꯪꯕꯅ ꯂꯣꯏꯔꯦ꯫ ꯂꯥꯛꯑꯣ, ꯏꯅꯝꯃ ꯍꯤꯇꯔ ꯊꯥꯕꯤꯒꯦ, ꯂꯥꯛꯑꯣ꯫ ꯌꯥꯔꯦ, ꯀꯩꯁꯨ ꯇꯧꯔꯣꯏꯕ꯫ ꯅꯪ ꯅꯥꯔꯛꯀꯅꯤꯌꯦ ꯑꯦꯛꯖꯥꯝ ꯃꯌꯥꯁꯤꯗ꯫ ꯅꯥꯔꯣꯏꯕ, ꯅꯥꯕꯒ ꯌꯥꯄꯣꯟꯇꯦ꯫ ꯑꯌꯥ, ꯏꯅꯝꯃ, ꯗꯥꯝꯆꯥ ꯆꯠꯈ꯭ꯔꯕꯣ? ꯒꯥꯔꯤ ꯂꯩꯇꯦꯅ꯫ ꯑꯩꯃꯥ, ꯑꯩꯉꯣꯟꯗꯗꯤ ꯀꯔꯤꯁꯨ ꯍꯥꯏꯔꯝꯗꯦꯌꯦ ꯕꯦꯝꯃ꯫ ꯑꯩꯗꯤ ꯗꯨꯀꯥꯟꯗꯒꯤ ꯊꯣꯛꯏꯕꯣꯏ ꯅꯤꯡꯉꯤ꯫ ꯉꯁꯤꯅꯦ ꯃꯣꯏ ꯑꯣꯐꯤꯁꯀꯤ ꯇꯨꯔ ꯄ꯭ꯔꯣꯒ꯭ꯔꯥꯝꯗꯣ, ꯑꯗꯨꯒꯤ ꯉꯟꯅ ꯆꯠꯀꯅꯤꯅ ꯉꯔꯥꯡ ꯍꯥꯏꯔꯝꯕꯅꯦ꯫ ꯑꯩꯃꯥ, ꯑꯩꯗꯤ ꯏꯀꯥꯎ ꯀꯥꯎꯔꯨꯔꯦ ꯏꯅꯝꯃ꯫ ꯑꯩ ꯃꯈꯥ ꯇꯥꯔꯨꯗ꯭ꯔꯦ꯫ ꯀꯔꯤꯅꯣ ꯈꯪꯗꯕ, ꯍꯥꯏꯐꯝ ꯈꯪꯗꯕ ꯑꯃꯅ ꯑꯩꯕꯨ ꯇꯠꯇꯅ ꯋꯥꯍꯟꯕꯒꯨꯝ ꯇꯧꯏ꯫ ꯑꯩ ꯀꯤꯆꯟꯗ ꯑꯗꯨꯝ ꯆꯪꯉꯤ꯫ ꯌꯨꯅꯤꯚꯔꯁꯤꯇꯤꯒꯤ ꯀꯦꯝꯄꯁ ꯃꯅꯨꯡꯗ ꯌꯨꯠ ꯐꯦꯁꯇꯤꯚꯦꯜ ꯑꯣꯏꯕꯒꯤ ꯄꯨꯝꯂꯥꯡ ꯂꯥꯡꯉꯝꯃꯤ꯫ ꯎꯆꯤꯟ ꯅꯥꯆꯤꯟꯅ ꯏꯃꯥꯟꯅꯕꯤ ꯈꯔ ꯊꯦꯡꯅꯗꯅ ꯗꯤꯄꯥꯔꯠꯃꯦꯟ ꯂꯣꯝꯗ ꯆꯪꯃꯤꯟꯅꯔꯤ꯫ ꯑꯁ, ꯂꯤꯟꯊꯣꯏ, ꯀꯩꯅꯣ ꯗꯤꯄꯥꯔꯠꯃꯦꯟꯁꯤꯕꯨ ꯀꯅꯥꯝꯇ ꯂꯩꯕ ꯎꯗꯤꯌꯦ꯫ ꯁꯦꯟꯇꯤꯅꯔꯤ ꯍꯣꯜ ꯂꯣꯝꯗ ꯂꯣꯏꯅ ꯆꯠꯈ꯭ꯔꯖꯥꯠꯂꯣ? ꯏꯕꯦꯝꯃ, ꯂꯥꯏꯔꯤꯛꯇ ꯊꯋꯥꯏ ꯌꯥꯎꯕꯤ, ꯅꯪꯗꯤ ꯈꯪꯉꯨꯏ꯫ ꯅꯍꯥꯟꯗꯒꯤ ꯀ꯭ꯂꯥꯁꯀ ꯑꯝꯇ ꯇꯧꯄꯣꯠꯇꯦ꯫ ꯌꯨꯠ ꯐꯦꯁꯇꯤꯚꯦꯜꯅꯦꯅ ꯑꯗꯨꯝ ꯂꯥꯡ ꯂꯩꯔꯕꯅꯤ꯫ ꯏꯕꯦꯝꯃ ꯍꯣꯏꯗꯤ ꯇꯣꯞꯄꯔꯅꯤꯅ ꯌꯨꯠꯀ ꯆꯪꯕꯤ ꯄꯣꯟꯇꯦꯅꯦ꯫ ꯑꯁ, ꯑꯩꯗꯤ ꯌꯨꯠꯀꯤ ꯏꯔꯥꯡꯁꯦ ꯂꯣꯏꯔꯝꯃꯗ꯭ꯔꯥ ꯈꯜꯂꯒ ꯂꯥꯛꯆꯕꯅꯤ꯫ ꯇꯜꯂꯦ, ꯀ꯭ꯂꯥꯁ ꯇꯧꯗ꯭ꯔꯗꯤ ꯍꯜꯂꯁꯤꯔꯥ ꯈꯪꯗꯦ꯫ ꯉꯥꯏꯈꯣꯍꯦ, ꯅꯪꯁꯨ ꯌꯧꯔꯛꯄꯗ ꯉꯥꯏꯔꯤ, ꯍꯟꯕꯒꯤ ꯋꯥꯅ ꯍꯦꯛ ꯇꯧꯔꯤ꯫ ꯀꯥꯟꯅꯗꯦ, ꯉꯁꯤꯗꯤꯅꯦ ꯌꯨꯠ ꯐꯦꯁꯇꯤꯚꯦꯜ ꯑꯔꯣꯏꯕ ꯅꯨꯃꯤꯠꯅꯦ꯫ ꯏꯁꯩ ꯑꯗꯨꯝ ꯌꯦꯡꯉꯨꯁꯦ, MUꯒꯤ ꯇꯤꯝꯗꯣ ꯁꯞꯄꯣꯔꯠ ꯇꯧꯔꯨꯁꯦ꯫ ꯑꯩ ꯇꯜꯂꯤꯗ, ꯍꯩꯅꯗꯤꯌꯦ꯫ ꯃꯤꯒꯤ ꯃꯤ ꯉꯥꯛꯇ, ꯑꯩ ꯌꯥꯝ ꯇꯜꯂꯦ꯫ ꯅꯪ ꯑꯗꯨꯝ ꯌꯦꯡꯉꯨꯔꯣ, ꯑꯩ ꯂꯥꯏꯕ꯭ꯔꯦꯔꯤꯗ ꯂꯩꯔꯝꯒꯦ꯫ ꯏꯕꯦꯝꯃ, ꯅꯪꯁꯦ ꯂꯩꯁꯥꯕꯤꯅꯤ ꯀꯥꯏꯅ ꯍꯥꯏꯕꯗꯅꯦ ꯕꯤꯠ ꯌꯥꯎꯖꯗꯦ꯫ ꯅꯪꯅ ꯂꯩꯗꯣꯏ ꯅꯨꯄꯥꯗꯣ ꯈ꯭ꯋꯥꯏꯗꯒꯤ ꯕꯣꯔꯤꯡ ꯆꯨꯕ ꯅꯨꯄꯥ ꯑꯃꯗ ꯂꯩꯔꯒ ꯄꯛꯀꯗꯕꯅꯤ꯫ ꯅꯪꯒꯤ ꯂꯥꯏꯔꯤꯛꯇꯨꯅ ꯑꯣꯏ ꯌꯥꯄꯣꯟꯇꯤꯌꯦ, ꯃꯇꯝꯒꯤ ꯏꯔꯥꯡꯁꯨ ꯈꯔ ꯌꯥꯎꯒꯗꯕ꯫ ꯆꯠꯁꯤ ꯂꯥꯛꯑꯣ, ꯑꯩ ꯀꯥꯟꯅꯗꯦ꯫ ꯃꯥꯒꯤ ꯋꯥꯍꯩꯗꯨ ꯑꯆꯨꯝꯕ ꯈꯔꯕꯨꯗꯤ ꯌꯥꯎꯏ꯫ ꯑꯗꯣ ꯑꯩꯒꯤ ꯂꯥꯏꯐ ꯄꯥꯔꯠꯅꯔ ꯕꯣꯔꯤꯡ ꯑꯣꯏꯒꯅꯤ ꯍꯥꯏꯕꯗꯨꯃꯗꯤ ꯑꯩ ꯏꯁꯥ ꯏꯊꯟꯗ ꯌꯥꯖꯅꯤꯡꯈꯤꯗꯦ꯫ ꯑꯩꯅ ꯈꯟꯖꯩ, ꯑꯩꯒꯤ ꯍꯦꯔꯣꯗꯨꯗꯤ most romantic, most caring, most humble ꯑꯣꯏꯒꯗꯕꯅꯤ꯫ Waiting for my Mister Right. ꯃꯥꯁꯨ ꯃꯥꯅ ꯊꯣꯛꯄ ꯉꯥꯡꯉꯤ, ꯑꯩꯁꯨ ꯑꯩꯅ ꯊꯣꯛꯄ ꯋꯥꯈꯜ ꯑꯃꯗ ꯇꯥꯎꯗꯨꯅ ꯁꯦꯟꯇꯤꯅꯔꯤ ꯇꯥꯕ ꯂꯝꯕꯤꯗꯨꯗ ꯆꯠꯂꯤ꯫ ꯇꯨꯡꯂꯣꯝꯗꯒꯤ ꯀꯥꯔ ꯑꯃ ꯂꯥꯛꯄ ꯃꯈꯣꯟ ꯇꯥꯏ꯫ ꯃꯥꯡꯂꯣꯝꯗꯒꯤ ꯀꯟꯅ ꯊꯧꯔꯛꯄ ꯕꯥꯏꯛꯇꯨ ꯊꯩꯗꯣꯛꯅꯕ ꯍꯣꯠꯅꯕꯗꯨꯗ ꯇꯨꯡꯗ ꯂꯥꯛꯂꯤꯕ ꯀꯥꯔꯗꯨ ꯍꯣꯔꯣꯟ ꯈꯣꯡꯂꯤꯕꯗꯨ ꯇꯥꯅ ꯇꯥꯅ ꯀꯥꯔꯗꯨꯒꯤ ꯃꯃꯥꯡꯗ ꯂꯦꯞꯂꯨꯏ꯫ ꯀꯥꯔꯗꯨ ꯆꯞ ꯈꯥꯝꯃꯤ꯫ "ꯁꯣꯔꯤ, ꯁꯣꯛꯄ꯭ꯔꯣ? ꯍꯩꯃꯥ, ꯂꯤꯟꯊꯣꯏ, ꯅꯪ ꯑꯣꯏꯔꯦ꯫" ꯂꯦꯝꯖꯕ ꯃꯇꯧꯗꯨꯅ ꯍꯥꯏꯔꯛꯄ ꯋꯥꯍꯩꯗꯨ ꯄꯥꯎꯈꯨꯝ ꯑꯃꯠꯇ ꯐꯥꯎꯕ ꯄꯤꯕ ꯉꯝꯍꯧꯗꯦ꯫ ꯂꯤꯟꯊꯣꯏꯅ ꯁꯠ ꯈꯨꯝꯈꯤ꯫ "ꯑꯌꯥ, ꯗꯥ ꯌꯥꯏꯐꯕ, ꯁꯣꯛꯇꯤꯌꯦ꯫ ꯃꯥꯡꯗꯒꯤ ꯕꯥꯏꯛꯇꯣ ꯀꯟꯅ ꯊꯧꯔꯛꯄꯗꯨꯗ ꯍꯣꯔꯟꯗꯣ ꯇꯥꯅ ꯇꯥꯅ ꯊꯩꯗꯣꯛꯄ ꯐꯔꯛ ꯇꯥꯈ꯭ꯔꯦ꯫ ꯑꯗꯨꯅꯅꯦ꯫ ꯂꯦꯝꯕꯤ, ꯅꯪ ꯁꯣꯛꯄ꯭ꯔꯣ?" "ꯀꯩꯁꯨ ꯇꯧꯗꯦꯗ꯫" "ꯐꯔꯦ, ꯐꯔꯦ꯫ ꯑꯗꯣ ꯂꯤꯟꯊꯣꯏ, ꯂꯥꯛꯑꯣ꯫ ꯑꯩꯁꯨ ꯁꯦꯟꯇꯦꯅꯔꯤꯗ ꯆꯪꯗꯣꯏꯅꯤ꯫ ꯒꯥꯔꯤꯗ ꯀꯥꯈꯠꯂꯣ, ꯆꯪꯃꯤꯟꯅꯔꯁꯤ꯫" ꯂꯤꯟꯊꯣꯏꯗ ꯑꯩꯅ ꯈꯨꯖꯤꯟꯅ ꯁꯤꯛꯏ꯫ "ꯗꯥ ꯌꯥꯏꯐꯕ, ꯌꯥꯔꯅꯤ꯫ ꯑꯩꯈꯣꯏ ꯑꯅꯤ ꯁꯨꯕꯅꯤꯅ ꯑꯗꯨꯝ ꯋꯥꯔꯤ ꯁꯥꯔꯒ ꯂꯥꯛꯃꯤꯟꯅꯔꯒꯦ꯫" "ꯐꯔꯦ, ꯐꯔꯦ꯫ ꯑꯗꯨꯗꯤ ꯑꯩ ꯆꯪꯉꯝꯃꯒꯦꯀꯣ꯫" ꯊꯧꯈ꯭ꯔꯤꯕ ꯒꯥꯔꯤꯗꯨ ꯑꯩꯈꯣꯏ ꯑꯅꯤ ꯃꯨꯟꯅ ꯌꯦꯡꯗꯨꯅ ꯂꯩꯍꯧꯏ꯫ ꯁꯦꯟꯇꯦꯅꯔꯤ ꯍꯣꯜ ꯌꯧꯈꯤꯕꯗ ꯂꯩꯔꯝꯂꯤꯕ ꯃꯤꯌꯥꯝꯗꯨ ꯎꯕꯗ ꯑꯩꯗꯤ ꯁꯣꯔ ꯐꯨꯟꯒꯠꯂꯤ꯫ ꯑꯩꯅ ꯈ꯭ꯋꯥꯏꯗꯒꯤ ꯍꯩꯅꯖꯗꯕꯁꯤ ꯃꯤꯌꯥꯝ ꯇꯤꯟꯕ ꯑꯔꯥꯡꯕ ꯃꯐꯝꯁꯤꯅꯤ꯫ ꯂꯤꯟꯊꯣꯏꯅ ꯌꯥꯝꯃꯟꯗꯗꯅ ꯍꯣꯜ ꯃꯅꯨꯡꯗ ꯏꯁꯩ ꯉꯥꯏꯍꯥꯛ ꯌꯦꯡꯉꯝꯃꯒ ꯃꯄꯥꯟꯗ ꯑꯗꯨꯝ ꯊꯣꯛꯂꯛꯏ꯫ ꯑꯩꯈꯣꯏ ꯑꯅꯤ ꯉꯥꯍꯧ ꯉꯥꯍꯧ ꯈꯨꯠꯅ ꯑꯪꯀꯜ ꯆꯤꯞꯀꯤ ꯄꯦꯀꯦꯠ ꯑꯃꯃꯝ ꯄꯥꯏꯔꯒ ꯍꯣꯜꯒꯤ ꯃꯅꯤꯡ ꯊꯪꯕꯗ ꯂꯩꯕ ꯑꯍꯥꯡꯕ ꯒꯦꯂꯔꯤ ꯑꯗꯣꯝꯗ ꯆꯪꯉꯤ꯫ ꯎꯔꯨꯝ ꯂꯥꯡꯕ ꯃꯐꯝꯗꯨꯗ ꯐꯝꯕꯗ ꯉꯥꯏꯔꯤ, ꯉꯁꯥꯏꯒꯤ ꯃꯤꯁꯇꯔ ꯍꯦꯟꯁꯝꯗꯣ ꯑꯩꯈꯣꯏꯒꯤ ꯅꯥꯛ ꯆꯪꯂꯛꯇꯨꯅ ꯐꯝꯃꯤ꯫ "ꯂꯤꯟꯊꯣꯏ, ꯅꯣꯏ ꯑꯅꯤꯗꯤ ꯑꯣꯟꯊꯣꯛ ꯅꯨꯡꯉꯥꯏꯅ ꯐꯝꯃꯤꯗ, ꯏꯁꯩꯒ ꯌꯦꯡꯗ꯭ꯔꯕꯣ?" "ꯗꯥ ꯌꯥꯏꯐꯕ, ꯉꯥꯏꯍꯥꯛ ꯌꯦꯡꯉꯝꯃꯤ꯫ ꯃꯤ ꯌꯥꯝꯃꯟꯕꯗꯨꯗ ꯇꯟꯗꯅ ꯊꯣꯛꯂꯛꯑꯕꯅꯤ꯫" "ꯍꯥꯏꯒꯨꯝꯅ ꯈꯨꯌꯥꯝ ꯑꯃꯅꯤ꯫ ꯑꯩꯗꯤ ꯑꯔꯣꯏꯕ ꯅꯨꯃꯤꯠꯅꯤ ꯍꯥꯏꯗꯨꯗ ꯉꯥꯏꯍꯥꯛ ꯐꯥꯎꯕ ꯁꯤꯟꯕ ꯂꯥꯡꯕ ꯌꯥꯎꯗ꯭ꯔꯗꯤ ꯐꯖꯗ꯭ꯔꯦꯅ ꯂꯥꯛꯄꯅꯤ꯫ ꯅꯣꯏ ꯗꯥ ꯔꯥꯀꯦꯁ ꯍꯣꯏ, ꯗꯥ ꯄ꯭ꯔꯦꯝ ꯍꯣꯏꯅ ꯑꯌꯥꯝꯕ ꯁꯤꯟꯕꯅꯤ꯫" "ꯗꯥ ꯄ꯭ꯔꯦꯝ ꯎꯔꯝꯃꯤ ꯃꯅꯨꯡꯗ꯫ ꯌꯥꯝ ꯆꯤꯜꯍꯧꯕꯗꯨꯗ ꯑꯩ ꯀꯧꯔꯝꯗ꯭ꯔꯦ꯫ ꯑꯩꯈꯣꯏ ꯗꯗꯥ ꯌꯨꯝꯗ ꯂꯩꯔꯝꯃꯗꯤꯅꯦ, ꯃꯀꯣꯛꯇ ꯊꯥꯡꯉ ꯆꯦꯟꯖꯔꯗꯧꯅꯤ꯫ ꯊꯋꯥꯏ ꯌꯥꯎꯖꯈ꯭ꯔꯕ ꯁꯤꯒꯨꯝꯕꯗꯤ꯫ ꯍꯥꯏꯒꯨꯝꯅ ꯅꯣꯏ ꯗꯥ ꯂꯩꯔꯝꯃꯗꯤꯕ ꯃꯥ ꯂꯣꯏ ꯁꯤꯟꯖꯔꯗꯧꯅꯤ꯫ ꯐꯅ ꯀꯨꯏꯔꯦ ꯏꯇꯥꯎꯗꯣ ꯎꯈꯤꯗꯕ꯫ ꯌꯨꯝꯗꯁꯨ ꯂꯥꯛꯇꯦ꯫" "ꯌꯨꯝꯗꯒ ꯁꯨꯛꯂꯥꯛ ꯂꯥꯛꯇꯦꯗ ꯗꯗꯥꯗꯣ꯫ ꯁꯨꯇꯤ ꯐꯪꯗꯦꯅ ꯑꯗꯨꯝ ꯇꯧ ꯂꯩꯌꯦꯕ꯫ ꯃꯃꯥꯅ ꯃꯔꯣꯜ ꯑꯃ ꯂꯨꯍꯣꯡꯉꯣꯅ ꯃꯣꯏ ꯃꯃꯥ ꯃꯆꯥ ꯈꯠꯅꯕ ꯇꯥꯕ ꯅꯨꯡꯉꯥꯏꯈ꯭ꯔ ꯄꯣꯠꯅꯤ꯫" "ꯂꯨꯍꯣꯡꯕ ꯌꯥꯔꯦ ꯀꯩꯅꯣ, ꯃꯥꯗꯤ ꯊꯕꯛ ꯑꯃꯁꯨ ꯄꯥꯏꯔꯦ꯫" "ꯑꯦ, ꯑꯗꯨꯕꯨꯗꯤ ꯗꯥ ꯌꯥꯏꯐꯕꯁꯨ ꯃꯇꯝ ꯑꯣꯏꯔꯤ ꯀꯩꯅꯣ꯫ ꯊꯕꯛ ꯍꯥꯏꯔ ꯁꯣꯏꯗ꯭ꯔꯕꯗꯨꯕꯨ ꯔꯤꯁꯔꯁ ꯍꯦꯛ ꯂꯣꯏꯕꯒ ꯊꯕꯛꯅ ꯉꯥꯏꯗꯅ ꯂꯩꯔꯗꯨꯗꯤ꯫" "ꯀꯗꯥꯏꯗꯩꯅꯣꯗ, ꯃꯇꯝ ꯌꯥꯝ ꯋꯥꯠꯂꯤ꯫ ꯈ꯭ꯋꯥꯏ ꯂꯨꯔꯤꯁꯦ ꯃꯤꯗꯨꯅꯦ ꯂꯩꯇ꯭ꯔꯤꯁꯦꯀꯣ꯫" ꯑꯁ, ꯑꯁꯤꯕꯨ ꯋꯥꯅꯤꯅ, ꯑꯄꯥꯝꯕꯗꯨ ꯅꯈꯨꯠꯅ ꯊꯤꯜꯂꯣ, ꯏꯕꯨꯡꯒꯤꯕꯨ ꯅꯆꯜ ꯂꯩꯔꯤꯁꯤꯗꯤ꯫" ꯏꯁ, ꯀꯌꯥ ꯃꯥꯟ ꯉꯥꯡꯂꯤꯅꯦ ꯌꯦꯡꯉꯨ꯫ ꯅꯃꯥꯟꯅꯕꯤꯁꯤꯁꯨ ꯋꯥ ꯉꯥꯡꯅꯕ ꯆꯥꯟꯁ ꯈꯔ ꯄꯤꯌꯨꯗꯅ꯫ ꯃꯥꯗꯤ ꯕꯣꯔꯤꯡ ꯆꯨꯔꯝꯃꯅꯤ ꯑꯩꯈꯣꯏꯅꯤꯒꯤ ꯋꯥꯔꯤꯁꯦ꯫ ꯏꯍꯦ, ꯑꯩꯗꯤ ꯏꯀꯥꯎ ꯀꯥꯎꯔꯨꯔꯦ꯫ ꯏꯃꯥꯟꯅꯕꯤꯁꯦ ꯃꯃꯤꯡꯅ ꯂꯦꯝꯕꯤ ꯀꯧꯕꯅꯦ꯫ ꯑꯩꯈꯣꯏ ꯕꯦꯠꯁꯀꯤ ꯇꯣꯞꯄꯔꯅꯤꯗ꯫ ꯑꯗꯨꯒ ꯂꯦꯝꯕꯤ, ꯗꯗꯥꯁꯦ ꯌꯥꯏꯐꯕꯤ꯫ ꯑꯩꯈꯣꯏ ꯗꯥ ꯍꯣꯏꯒꯤ ꯕꯦꯠꯁꯅꯦ꯫ ꯍꯧꯖꯤꯛ JRF ꯑꯣꯏꯅ ꯂꯩꯕꯅꯦ꯫ ꯂꯦꯝꯕꯤꯁꯤ ꯋꯥ ꯀꯌꯥ ꯉꯥꯡꯒꯟꯗꯕ ꯃꯥꯜꯂꯤ꯫ ꯉꯁꯥꯏꯗꯒꯤ ꯑꯩꯈꯣꯏꯒꯤ ꯋꯥꯔꯤꯁꯤ ꯇꯥꯕꯗ ꯋꯥꯔꯝꯃꯅꯤ꯫ ꯋꯥꯗꯦꯗ ꯗꯗꯥ꯫ ꯄ꯭ꯔꯦꯁꯔ ꯀꯨꯀꯔꯅ ꯐꯤꯁ ꯂꯥꯎꯅ ꯀꯥꯝꯃꯛꯄꯗꯨꯗ ꯑꯩ ꯈꯪꯄ꯭ꯔꯦꯛ ꯈꯪꯉꯤ꯫ ꯆꯤꯌꯔꯗꯒꯤ ꯅꯥꯟꯊꯒꯦ ꯇꯧꯏ꯫ ꯑꯁ, ꯑꯩꯗꯤ ꯑꯣꯟꯊꯣꯛꯄ ꯇꯔꯪ ꯑꯃꯗ ꯇꯥꯍꯧꯔꯦꯗꯅ꯫ ꯐꯨꯛ ꯍꯧꯒꯠꯇꯨꯅ ꯃꯊꯪ ꯃꯊꯪ ꯂꯣꯏꯁꯤꯟꯅꯕ ꯍꯣꯠꯅꯩ꯫ ꯋꯥꯈꯜꯁꯦ ꯇꯔꯪ ꯃꯔꯪ ꯑꯃꯗ ꯇꯥꯎꯒꯨꯝ, ꯏꯁꯥꯁꯦ ꯀꯔꯤꯒꯨꯝꯕ ꯋꯥꯈꯜ ꯑꯃꯗ ꯍꯨꯝꯗꯨꯅ ꯄꯨꯕꯒꯨꯝ ꯇꯨꯄꯛ ꯇꯨꯄꯥꯏ ꯏꯆꯟ ꯆꯜꯂꯤ꯫ ꯑꯩꯒꯤ ꯏꯇꯧꯗꯨꯅ ꯀꯔꯤ ꯈꯜꯂꯨꯔꯕꯅꯣ, ꯇꯨꯡꯂꯣꯝꯗꯒꯤ ꯕꯦꯝꯃꯅ ꯂꯛꯅꯔꯛꯏ꯫ "ꯀꯔꯤ ꯋꯥꯈꯜꯅꯣ?" ꯑꯩꯃꯥ, ꯈꯪꯄ꯭ꯔꯦꯛ ꯈꯪꯉꯦ ꯍꯤꯡꯆꯥꯕꯤꯁꯤꯗꯤ꯫ ꯐꯅ ꯀꯨꯏꯔꯦꯕ ꯑꯩꯅ ꯂꯥꯛꯏꯁꯦ꯫ ꯀꯔꯤ ꯋꯥꯈꯜꯗꯅꯣꯕ ꯃꯪꯂꯤꯗꯨꯕꯣ? ꯈꯪꯗꯦꯗ, ꯃꯤ ꯂꯥꯛꯄꯒꯁꯦ ꯑꯝꯇ ꯇꯥꯕꯤꯄꯣꯠꯇꯦ꯫ ꯗꯥꯝꯆꯥꯒꯤ ꯋꯥꯈꯜꯂꯣ? ꯃꯁꯤ ꯑꯉꯥꯡꯁꯤꯗꯤꯕ, ꯅꯅꯥ ꯂꯩꯒꯦ ꯂꯩꯔꯝꯃꯣ ꯅꯪ꯫ ꯃꯦ, ꯀꯤꯕꯤꯗꯦ꯫ ꯑꯗꯣ ꯏꯅꯝꯃ, ꯗꯥꯝꯆꯥꯁꯦ ꯅꯨꯡꯗꯤ ꯅꯨꯡꯁꯤꯕ꯭ꯔꯥ? ꯑꯩ ꯉꯥꯏꯍꯥꯛ ꯈꯨꯝꯐꯝ ꯈꯪꯈꯤꯗꯦ꯫ ꯏꯆꯝ ꯆꯝꯅ ꯀꯔꯤꯁꯨ ꯈꯟꯊꯔꯨꯕ ꯇꯧꯗ ꯄꯥꯎꯈꯨꯝ ꯄꯤꯕ ꯌꯥꯕ ꯋꯥꯍꯪꯅꯤ꯫ ꯑꯗꯨꯕꯨ ꯑꯩꯒꯤꯗꯃꯛꯇꯗꯤ ꯈ꯭ꯋꯥꯏꯗꯒꯤ ꯂꯨꯕ ꯋꯥꯍꯪ ꯑꯃ ꯍꯥꯏꯕꯗꯨ ꯑꯣꯏꯕꯒꯨꯝ ꯋꯥꯍꯩ ꯑꯃꯠꯇ ꯐꯥꯎꯕ ꯈꯨꯝꯕ ꯉꯝꯈꯤꯗꯦ꯫ ꯏꯟꯐꯦꯛ, ꯆꯤꯝꯕꯥꯜꯗ ꯍꯥꯏꯒꯗꯧꯔꯤꯕ ꯋꯥꯗꯨ ꯀꯔꯤꯅ ꯖꯁꯇꯤꯐꯥꯏ ꯇꯧꯒꯅꯤ ꯑꯩ ꯈꯪꯗꯦ꯫ ꯅꯨꯡꯁꯤ ꯍꯥꯏꯔꯒꯅ ꯀꯔꯤ, ꯅꯨꯡꯁꯤꯗꯦ ꯍꯥꯏꯔꯒꯅ ꯊꯃꯣꯏꯁꯤꯅ ꯑꯃꯨꯛ ꯌꯥꯖꯗꯕꯒꯨꯝ ꯑꯩ ꯍꯥꯏꯐꯝ ꯈꯪꯈꯤꯗꯦ꯫ ꯑꯦ, ꯑꯗꯨꯒ ꯈꯨꯝꯕꯗ ꯄꯨꯡꯈꯥꯏ ꯑꯃ ꯈꯟꯗꯣꯏꯔꯣ? ꯌꯥꯗꯦꯀꯣ, ꯃꯃꯜ ꯌꯥꯝ ꯀꯥꯍꯜꯂꯤꯀꯣ, ꯌꯥꯝ ꯀꯜꯂꯛꯆꯩ꯫ ꯐꯥꯒꯤ ꯅꯠꯇꯦ ꯏꯅꯝꯃ, ꯅꯪ ꯗꯥꯝꯆꯥꯁꯤ ꯅꯨꯡꯁꯤꯕ꯭ꯔꯥꯕ? ꯕꯦꯝꯃ, ꯑꯗꯨꯕꯨ ꯀꯩ ꯋꯥꯍꯪꯅꯣ? ꯀꯩꯒꯤꯅꯣ ꯈꯪꯗꯦ ꯏꯅꯝꯃ, ꯑꯩꯅ ꯋꯥꯍꯪꯁꯦ ꯍꯪꯂꯨꯔꯤꯁꯦ꯫ ꯁꯤꯕꯨ ꯑꯃꯨꯛ ꯍꯪꯂꯨꯕ ꯌꯥꯕ ꯋꯥꯐꯝꯂꯥꯕ? ꯑꯩ ꯈꯪꯉꯤ, ꯁꯪꯁꯥꯔꯁꯤꯗ ꯑꯩꯒꯤ ꯗꯥꯝꯆꯥꯒ ꯏꯅꯝꯃꯒꯗꯒꯤ ꯍꯦꯟꯅ ꯅꯨꯡꯁꯤꯅꯕꯅꯦ, ꯀ꯭ꯌꯨꯠ ꯑꯣꯏꯕ ꯀꯄꯜ ꯀꯅꯥꯁꯨ ꯂꯩꯔꯝꯃꯣꯏ꯫ ꯂꯩꯔꯝꯒꯗ꯭ꯔꯅꯦ? ꯃꯤꯠꯂꯨ ꯑꯅꯤꯗ ꯍꯧꯔꯛꯄ ꯄꯤꯔꯥꯡꯒꯤ ꯏꯍꯧꯗꯨꯅ ꯃꯥꯒꯤ ꯋꯥꯍꯪꯗꯨꯒꯤ ꯄꯥꯎꯈꯨꯝ ꯑꯣꯏꯕꯗꯤ ꯃꯇꯤꯛ ꯆꯥꯗꯦ꯫ ꯑꯩ ꯋꯥꯔꯤ ꯊꯩꯗꯣꯛꯅꯕ ꯍꯣꯠꯅꯔꯨꯏ꯫ ꯅꯪꯕꯨ ꯆꯥꯛ ꯂꯥꯝꯗ꯭ꯔꯤꯕꯣ? ꯏꯅꯝꯃ ꯆꯥꯛ ꯊꯤꯔꯣꯔꯥ? ꯌꯥꯝ ꯉꯜꯂꯤ ꯏꯅꯝꯃ꯫ ꯕꯕꯥꯒ ꯃꯃꯥꯒ ꯀꯩꯊꯦꯜ ꯊꯣꯛꯈꯤꯕꯅꯤ, ꯍꯜꯂꯛꯑꯒ ꯄꯨꯟꯅ ꯆꯥꯕꯅ ꯐꯔꯣꯏꯗ꯭ꯔꯣ?" "ꯍꯣꯏ, ꯍꯣꯏ, ꯑꯗꯨꯗꯤ ꯁꯦ, ꯏꯕꯥꯅꯤ ꯐꯝꯅ ꯐꯝꯅ ꯁꯤꯡꯖꯨ ꯃꯌꯥꯟꯁꯦ ꯑꯝꯇ ꯁꯦꯝꯗꯣꯛꯁꯦ꯫" "ꯍꯣꯏ, ꯌꯥꯏꯌꯦ꯫ ꯑꯌꯥ, ꯑꯩꯗꯤ ꯏꯀꯥꯎ ꯀꯥꯎꯋꯦ꯫ ꯍꯣꯔꯦꯟꯗꯤ ꯗꯥꯝꯆꯥꯒꯤ ꯑꯣꯐꯤꯁꯀꯤ ꯃꯃꯥꯟꯅꯕ ꯃꯌꯥꯝ ꯂꯥꯛꯀꯅꯤ ꯍꯥꯏꯕꯅꯤꯀꯣ, ꯑꯦꯅꯤꯚꯔꯁꯔꯤꯒꯤ ꯋꯤꯁ ꯄꯤꯕ꯫ ꯑꯗꯣ ꯍꯥꯏꯒꯦꯅ ꯆꯪꯉꯛꯄꯅꯦ, ꯏꯅꯝꯃꯅ ꯃꯪꯉꯒ ꯂꯩꯔꯝꯕꯗꯨꯗ ꯋꯥꯔꯤ ꯑꯃꯔꯣꯝꯗ ꯆꯠꯈ꯭ꯔꯦ꯫" "ꯕꯦꯝꯃ, ꯑꯩ ꯀꯩꯅꯣꯝꯃ ꯍꯪꯒꯦꯅꯦ, ꯅꯪ ꯁꯦꯡꯅ ꯈꯨꯝꯒꯗ꯭ꯔꯣ?" "ꯍꯪꯉꯣ, ꯀꯩꯅꯣ ꯏꯅꯝꯃ?" "ꯗꯥꯝꯆꯥꯁꯦ ꯍꯥꯟꯅꯗꯒꯤ ꯁꯨꯃꯥꯏꯅ ꯁꯨꯝ ꯇꯨꯃꯤꯟ ꯂꯩꯒꯟꯕ꯭ꯔꯣ?" "ꯀꯩꯅꯣꯗꯨꯕꯣ ꯑꯩꯉꯣꯟꯗ ꯍꯪꯉꯤꯗꯨꯕꯣ? ꯉꯁꯤ ꯈꯛꯇ ꯊꯦꯡꯅꯕꯁꯤ ꯉꯥꯏꯈ꯭ꯔꯦ꯫" "ꯈꯨꯝꯃꯣꯕꯁꯦ꯫" "ꯗꯥꯝꯆꯥꯁꯦ ꯍꯥꯏꯒꯨꯝꯅꯅꯦ ꯌꯥꯝ ꯆꯦꯟꯖ ꯇꯧꯔꯦꯉꯣ ꯏꯅꯝꯃ꯫ ꯃꯍꯧꯁꯥꯒ ꯏꯃꯥꯟ ꯃꯥꯟꯅꯗꯕꯒꯨꯝ ꯇꯧꯏ꯫ ꯃꯆꯤ ꯃꯆꯤ ꯃꯊꯟꯇ ꯐꯨꯝꯕꯪꯅꯔ ꯐꯝꯃꯦꯕ꯫ ꯍꯪꯉꯨꯔꯁꯨꯅꯦ ꯑꯣꯐꯤꯁꯀꯤ ꯇꯦꯟꯁꯟꯅꯦꯗ ꯍꯥꯏ꯫ ꯅꯍꯥꯟꯋꯥꯏꯗꯤ ꯅꯣꯛꯇꯨꯅ ꯂꯩꯕꯅꯤ, ꯑꯗꯣ ꯍꯧꯖꯤꯛꯇꯤ ꯇꯧꯗꯦ꯫ ꯀꯩꯒꯤꯅꯣ ꯈꯪꯗꯦꯕ꯫ ꯑꯗꯣ ꯗꯥꯝꯆꯥꯅ ꯅꯪꯕꯨꯗꯤ ꯌꯥꯝ ꯅꯨꯡꯁꯤꯖꯕꯅꯤꯉꯣ ꯏꯅꯝꯃ꯫" ꯀꯔꯤꯒꯤ ꯍꯪꯂꯨꯕ ꯋꯥꯍꯪꯅꯣ ꯑꯩꯁꯨ ꯈꯪꯗꯦ꯫ ꯕꯦꯝꯃꯒꯤ ꯄꯥꯎꯈꯨꯝꯗꯨ ꯑꯩꯒꯤ ꯊꯃꯣꯏꯗ ꯋꯥꯍꯪ ꯀꯌꯥ ꯑꯃ ꯍꯪꯍꯟꯕꯒꯨꯝ ꯇꯧꯏ꯫ ꯃꯥꯅ ꯄꯥꯝꯖꯈꯤꯕ, ꯗꯥꯝꯆꯥꯅ ꯃꯪꯖꯈꯤꯕ ꯅꯨꯡꯁꯤ ꯄꯟꯊꯨꯡꯗꯨꯕꯨ ꯃꯁꯤ ꯑꯣꯏꯔꯝꯒꯗ꯭ꯔꯥ? ꯏꯅꯥꯛꯇ ꯂꯦꯡꯗꯅ ꯂꯩꯔꯕ ꯅꯨꯡꯁꯤꯕ ꯃꯍꯥꯛꯁꯤ ꯋꯥꯡꯂꯕ ꯄꯜ ꯑꯃꯅ ꯈꯥꯗꯨꯅ ꯊꯝꯕꯒꯨꯝ ꯀꯔꯤꯒꯤꯅꯣ ꯑꯁꯨꯛ ꯂꯥꯞꯅ ꯂꯩꯔꯤꯕ? ꯑꯩꯅ ꯊꯥꯡꯂꯤꯕ ꯈꯣꯡꯊꯥꯡꯁꯤ ꯏꯊꯟꯗ ꯀꯪꯉꯥꯎꯅꯔꯛꯂꯦ꯫ ꯑꯩꯅ ꯆꯠꯀꯗꯕ ꯂꯝꯕꯤ ꯃꯝꯁꯤꯜꯂꯛꯄꯒꯨꯝ ꯑꯩ ꯉꯥꯎꯆꯠꯅꯔꯛꯏ꯫ "ꯀꯩꯗꯧꯔꯒꯦ ꯏꯅꯝꯃ? ꯃꯣꯟꯗ꯭ꯔꯪ ꯁꯥꯟꯅꯔꯤꯗꯨꯕꯨ ꯀꯩꯗꯧꯔꯒꯦꯕ?" "ꯀꯩꯁꯨ ꯇꯧꯗꯦ꯫" "ꯏꯅꯝꯃ, ꯅꯪꯁꯨ ꯀꯨꯏꯔ ꯀꯨꯏꯔꯒ ꯗꯥꯝꯆꯥꯗꯧꯅ ꯁꯨꯝ ꯇꯧꯁꯤꯜꯂꯛꯏꯀꯣ꯫ ꯃꯆꯤ ꯃꯆꯤ ꯃꯪꯉꯤꯁꯤꯕꯨ ꯀꯩꯒꯤꯅꯣꯕ? ꯅꯍꯥꯟ ꯃꯈꯩꯗꯧꯅ ꯍꯔꯥꯎ ꯍꯔꯥꯎ ꯂꯩꯌꯨ꯫ ꯗꯥꯝꯆꯥ ꯅꯣꯏ ꯑꯅꯤꯅꯦ ꯀꯔꯤ ꯍꯥꯏꯅꯒꯦ? ꯅꯪꯅ ꯅꯊ꯭ꯋꯥꯏ ꯅꯨꯡꯉꯥꯏꯇꯕꯒꯨꯝ ꯑꯗꯨꯝ ꯇꯧꯔꯤꯁꯤꯕꯣ ꯏꯅꯝꯃ? ꯑꯩꯈꯣꯏ ꯗꯥꯝꯆꯥꯅ ꯆꯩꯔꯤꯔꯕ? ꯑꯩ ꯊꯤꯛ ꯇꯧꯒꯦ ꯃꯗꯨꯏ ꯅꯨꯄꯥꯗꯣ, ꯂꯥꯛꯇ ꯂꯥꯛꯈꯤꯁꯅꯨ꯫ ꯑꯩꯒꯤ ꯏꯅꯝꯃꯗ ꯃꯥꯅꯒ ꯑꯗꯨꯃꯥꯏꯅ ꯇꯧ ꯌꯥꯕ꯭ꯔꯥꯕ?" "ꯑꯩꯃꯥ, ꯑꯩ ꯀꯩꯁꯨ ꯇꯧꯗꯤꯌꯦ ꯕꯦꯝꯃ꯫ ꯑꯩꯃꯨꯛ ꯂꯥꯏꯕꯛ ꯐꯕꯤ ꯀꯅꯥꯁꯨ ꯂꯩꯔꯝꯂꯣꯏꯗ꯫ ꯏꯃꯨꯡꯁꯤꯗ ꯑꯩꯅ ꯇꯤꯟꯕ ꯐꯪꯖꯕꯁꯦ ꯑꯩꯒꯤꯗꯤ ꯂꯥꯏꯕꯛ ꯐꯕꯅꯤ꯫ ꯏꯃꯥ, ꯕꯕꯥ, ꯗꯗꯥ, ꯏꯆꯦ, ꯅꯈꯣꯏ ꯃꯌꯥꯝꯅ ꯎꯠꯄꯤꯔꯤꯕ ꯃꯤꯅꯨꯡꯁꯤꯁꯦ ꯃꯐꯝ ꯀꯗꯥꯏꯗꯁꯨ ꯐꯪꯉꯣꯏ꯫ ꯑꯗꯨꯕꯨꯗꯤ ꯑꯗꯨꯝ ꯌꯥꯝꯅꯦ ꯑꯩꯈꯣꯏ ꯐꯦꯃꯤꯂꯤꯁꯦ꯫ ꯑꯦ, ꯉꯥꯏꯈꯣꯅꯦ ꯏꯅꯝꯃ, ꯇꯥꯃꯣ ꯆꯧꯅꯦ, ꯑꯗꯨꯒ ꯏꯃꯥ ꯆꯧꯕꯤꯒ ꯊꯣꯏꯊꯣꯏꯒ ꯊꯣꯛꯂꯛꯀꯅꯤ ꯍꯥꯏꯕꯅꯤ꯫ ꯑꯁ, ꯑꯩꯗꯤꯅꯦ ꯑꯉꯥꯡꯗꯣ ꯎꯅꯤꯡꯕꯅ ꯂꯣꯏꯔꯕꯅꯤ꯫ ꯐꯣꯟꯗꯒ ꯃꯥꯅ ꯋꯥ ꯉꯥꯡꯂꯛꯄꯗꯣ ꯌꯥꯝ ꯅꯨꯡꯁꯤꯗ꯭ꯔꯅꯦ? ꯃꯥꯅ ꯇꯨꯄꯛ ꯇꯨꯄꯛ ꯉꯥꯡꯕꯗꯣ ꯌꯥꯝ ꯅꯨꯡꯁꯤ꯫ ꯑꯗꯣ ꯊꯣꯏꯊꯣꯏꯒ ꯁꯥꯟꯅꯃꯤꯟꯅꯅꯕ ꯌꯥꯏꯐꯕ ꯖꯨꯅꯤꯌꯔꯅ ꯀꯝꯗꯧꯕ? ꯃꯁꯤ ꯑꯉꯥꯡꯁꯤꯗꯤꯕ꯫ ꯑꯩ ꯃꯥꯏ ꯉꯥꯡꯁꯤꯜꯂꯤ꯫ ꯅꯣꯡꯃꯇ ꯐꯥꯎꯈꯤꯗꯕ ꯏꯀꯥꯏ ꯅꯨꯡꯁꯤ ꯌꯥꯅꯕ ꯃꯇꯧ ꯑꯃꯅ ꯑꯩꯕꯨ ꯈꯥꯡꯖꯤꯜꯍꯜꯂꯤ꯫ ꯏꯃꯨꯡꯁꯤꯅ ꯅꯣꯡꯃ ꯅꯠꯇ꯭ꯔꯒ ꯅꯣꯡꯃꯗꯤ ꯁꯣꯏꯗꯅ ꯍꯪꯂꯛꯂꯒꯗꯕ ꯋꯥꯍꯪ ꯑꯃꯒꯤ ꯄꯥꯎꯈꯨꯝ ꯀꯔꯤꯅ ꯄꯤꯒꯅꯤ? ꯅꯨꯄꯤ ꯑꯣꯏꯕꯤ ꯑꯃꯒꯤ ꯈ꯭ꯋꯥꯏꯗꯒꯤ ꯄ꯭ꯔꯥꯎꯗ ꯐꯤꯂꯤꯡꯁ ꯐꯪꯖꯒꯗꯕ ꯃꯤꯀꯨꯞꯇꯨ ꯑꯩꯒꯤꯗꯤ ꯀꯗꯥꯏ? ꯌꯨꯝꯒꯤ ꯃꯧ ꯑꯃ ꯑꯣꯏꯕꯒꯤ ꯆꯞ ꯆꯥꯕꯤ ꯅꯤꯇꯤ ꯅꯤꯌꯣꯝ ꯉꯥꯛꯅ ꯆꯠꯂꯤ꯫ ꯑꯗꯨꯕꯨ ꯃꯄꯥꯟꯗ ꯃꯃꯥꯅ ꯀꯧꯔꯛꯄꯗꯨꯗ ꯕꯦꯝꯃ ꯏꯕꯥꯅꯤꯃꯛ ꯆꯦꯟꯊꯣꯛꯏ꯫ ꯄꯣꯠꯆꯩ ꯃꯌꯥꯝꯗꯨ ꯀꯤꯆꯟꯗ ꯍꯣꯟꯖꯤꯜꯂꯤ꯫ ꯃꯐꯝ ꯆꯥꯅ ꯂꯣꯏꯁꯤꯟꯕ ꯂꯥꯛꯅꯩ꯫ ꯃꯌꯥꯝ ꯆꯥꯛ ꯄꯨꯟꯅ ꯆꯥꯃꯤꯟꯅꯕ ꯂꯣꯏꯔꯗꯨꯅ ꯀꯣꯜ ꯂꯤꯛ ꯐꯦꯡꯕ ꯆꯥꯝꯕ ꯇꯧꯏ꯫ ꯕꯦꯝꯃꯁꯨ ꯏꯇꯦꯡ ꯄꯥꯡꯕꯤꯔꯤ꯫ ꯄꯨꯟꯁꯤꯗ ꯑꯃꯨꯛ ꯍꯟꯅ ꯍꯜꯂꯛꯂꯔꯣꯏꯗꯕ ꯃꯤꯀꯨꯞꯁꯤꯡꯗꯨ ꯅꯤꯡꯁꯤꯡꯂꯨꯕꯗ ꯀꯞꯇꯕ ꯉꯝꯗꯦ꯫ ꯑꯩꯒꯤ ꯄꯨꯟꯁꯤꯒꯤ ꯂꯣꯠꯁꯤꯟꯗꯨꯅ ꯊꯝꯂꯤꯕ ꯋꯥꯐꯝ ꯈꯔ ꯉꯁꯤꯗꯤ ꯅꯧꯍꯧꯅꯅ ꯃꯤꯠꯃꯥꯡꯗ ꯃꯊꯪ ꯃꯊꯪ ꯎꯔꯛꯄꯒꯨꯝ ꯇꯧꯏ꯫ ꯀꯅꯥꯒꯤ ꯃꯐꯝꯗ ꯂꯤꯔꯨꯅꯤ ꯑꯩꯒꯤ ꯋꯥꯔꯤ? ꯀꯅꯥꯅ ꯇꯥꯕꯤꯒꯅꯤ ꯑꯩꯒꯤ ꯋꯥꯔꯤ? ꯀꯔꯤꯅꯤ ꯍꯥꯏꯈꯤꯅꯤ? ꯀꯤꯖꯩ꯫ ꯂꯥꯟꯅ ꯎꯈꯤꯒꯅꯤ, ꯄꯥꯈꯠꯆꯩ꯫ ꯑꯗꯨꯕꯨ ꯀꯌꯥꯝ ꯀꯨꯏꯅ ꯑꯁꯨꯝꯅ ꯑꯩꯕꯨ ꯐꯨꯝꯗꯨꯅ ꯊꯝꯈꯤꯒꯅꯤ? ꯊꯃꯣꯏꯒꯤ ꯑꯋꯥꯕ ꯐꯣꯡꯗꯣꯛꯂꯒꯦ ꯉꯁꯤꯗꯤ ꯑꯩꯒꯤ ꯑꯋꯥꯕ꯫ ꯐꯣꯡꯂꯒꯦ ꯅꯤꯡꯂꯩ ꯄꯥꯎꯈꯣꯡ, ꯅꯨꯡꯁꯤꯕ ꯅꯪꯅ ꯏꯐꯝꯗ ꯆꯟꯈꯤꯕ꯫ ꯆꯤꯝꯕꯥꯜꯗ ꯐꯣꯡꯉꯝꯗꯕ ꯊꯃꯣꯏꯒꯤ ꯑꯋꯥꯕ, ꯄꯤꯔꯥꯡꯅ ꯂꯤꯔꯤ ꯑꯋꯥꯕ ꯋꯥꯔꯤ, ꯎꯕꯤꯗ꯭ꯔꯕ ꯊꯃꯣꯏꯒꯤ ꯑꯋꯥꯕ, ꯑꯆꯤꯛꯄꯅ ꯂꯛꯅꯔꯤ ꯑꯉꯥꯎꯕ ꯏꯇꯧꯗ꯫ ꯑꯩ ꯇꯧꯐꯝ ꯈꯪꯗꯅ ꯐꯃꯨꯡ ꯃꯆꯤꯗꯨꯗ ꯐꯝꯃꯤ꯫ ꯀꯣꯏꯌꯦꯡ ꯌꯦꯡꯉꯤ, ꯃꯆꯤ ꯃꯆꯤ ꯆꯥꯏꯗꯨꯅ ꯂꯩꯔꯤꯕ ꯄꯣꯠꯆꯩꯁꯤꯡꯗꯨ ꯎꯔꯨꯏ꯫ ꯑꯁ, ꯃꯤ ꯂꯥꯛꯑꯗꯤ ꯀꯥꯁꯦ ꯆꯥꯏꯃꯟꯈ꯭ꯔꯦ꯫ ꯐꯨꯛ ꯍꯧꯒꯠꯂꯤ, ꯃꯊꯪ ꯃꯊꯪ ꯂꯣꯏꯁꯤꯟꯕ ꯂꯥꯛꯅꯩ꯫ ꯌꯨꯝꯁꯤꯗ ꯑꯩꯅ ꯂꯩꯔꯛꯂꯤꯕꯁꯤ ꯆꯍꯤ 1 ꯃꯄꯨꯡ ꯐꯥꯔꯛꯂꯦ꯫ ꯑꯗꯨꯕꯨ ꯅꯣꯡꯃꯇ ꯗꯥꯝꯆꯥꯒꯤ ꯔꯨꯝꯗ ꯆꯪꯂꯨꯗꯦ꯫ ꯃꯥꯅ ꯆꯪꯒꯅꯨ ꯊꯤꯡꯕꯗꯤ ꯅꯠꯇꯦ, ꯑꯩꯒꯤ ꯏꯒꯣꯅ ꯆꯪꯕ ꯉꯝꯈꯤꯗꯕꯅꯤ꯫ ꯑꯗꯨꯕꯨ ꯉꯁꯤꯗꯤ ꯀꯔꯤꯒꯤꯅꯣ ꯅꯣꯡꯃꯇ ꯌꯦꯡꯅꯤꯡꯂꯨꯗ꯭ꯔꯕ ꯃꯥꯒꯤ ꯄꯨꯟꯁꯤ ꯈꯣꯡꯆꯠ ꯌꯦꯡꯅꯤꯡꯂꯨꯔꯤꯕ? ꯑꯩꯒꯤ ꯀꯔꯝꯕ ꯋꯥꯈꯜꯅ ꯗꯥꯝꯆꯥꯒꯤ ꯊꯣꯡꯗꯣ ꯍꯥꯡꯂꯨꯕꯗꯨ ꯑꯩ ꯈꯪꯗꯦ꯫ ꯇꯔꯨ ꯇꯅꯥꯟ ꯃꯐꯝ ꯆꯥꯅ ꯊꯝꯂꯤꯕ ꯂꯩꯔꯝꯕ ꯀꯥꯗꯨ ꯎꯕꯗ ꯃꯥꯒꯤ ꯄꯨꯟꯁꯤꯒꯤ ꯃꯁꯛ ꯈꯔ ꯃꯈꯩꯗꯤ ꯎꯕ ꯐꯪꯉꯤ꯫ ꯑꯩ ꯄꯥꯛ ꯆꯪꯁꯤꯟꯕ ꯉꯝꯗꯦ, ꯀꯣꯏꯅ ꯌꯦꯡꯉꯤ꯫ ꯀꯣꯔꯅꯔꯗ ꯂꯩꯔꯤꯕ ꯒꯣꯗ꯭ꯔꯦꯖꯇꯨ ꯎꯔꯨꯏ꯫ ꯐꯃꯨꯡꯗ ꯂꯩꯔꯤꯕ ꯑꯥꯏꯔꯟ ꯇꯧꯔꯕ ꯐꯤꯔꯣꯜꯁꯤꯡꯗꯨ ꯒꯣꯗ꯭ꯔꯦꯖꯇ ꯍꯥꯞꯆꯤꯟꯒꯦ ꯈꯟꯅ ꯒꯣꯗ꯭ꯔꯦꯖꯇꯨꯒꯤ ꯊꯣꯡꯗꯣ ꯍꯥꯡꯗꯣꯛꯂꯨꯏ꯫ ꯐꯨꯔꯤꯠꯁꯤꯡꯗꯨ ꯃꯐꯝ ꯆꯥꯅ ꯊꯝꯃꯤ꯫ ꯌꯥꯝ ꯆꯦꯛꯁꯤꯟꯅ ꯂꯣꯠꯇꯨꯅ ꯊꯝꯂꯤꯕ ꯄꯣꯠꯌꯣꯝꯗꯨ ꯎꯔꯨꯏ꯫ ꯑꯩ ꯀꯔꯤꯕꯨ ꯑꯣꯏꯔꯕꯅꯣ ꯈꯪꯅꯤꯡꯕꯅ ꯂꯥꯡꯇꯛꯅꯈꯤ꯫ ꯊꯤꯟꯊꯗꯅ ꯂꯩꯔꯝꯂꯤꯕ ꯄꯦꯀꯦꯖ ꯑꯗꯨ ꯍꯥꯡꯗꯣꯛꯇꯨꯅ ꯌꯦꯡꯂꯨꯏ꯫ ꯑꯩ ꯇꯨ ꯆꯨꯡꯉꯤ꯫ ꯃꯤꯠꯇꯒꯤ ꯄꯤ ꯇꯥꯈꯤꯕ ꯈꯪꯍꯧꯗꯦ꯫ ꯄꯨꯟꯁꯤꯒꯤ ꯀꯥꯎꯉꯝꯂꯔꯣꯏꯗꯕ ꯋꯥꯔꯤ ꯀꯌꯥ ꯅꯪꯅ ꯂꯣꯠꯇꯨꯅ ꯊꯝꯂꯤꯕ꯭ꯔꯥ, ꯗꯥꯝꯆꯥ? ꯑꯩꯒꯤ ꯃꯤꯅꯣꯛ ꯑꯃꯒꯤꯗꯃꯛ ꯅꯪꯅ ꯀꯌꯥꯝ ꯋꯥꯅ ꯈꯥꯡꯂꯤꯕ, ꯑꯩ ꯉꯁꯤꯗꯤ ꯃꯌꯦꯛ ꯁꯦꯡꯅ ꯈꯪꯂꯦ꯫ ꯄꯨꯟꯁꯤꯒꯤ ꯂꯩꯄꯨꯟꯒꯤ ꯁꯈꯤ ꯑꯣꯏꯈꯤꯕ ꯂꯩꯔꯥꯡ ꯀꯨꯟꯗꯣ ꯄꯔꯦꯡꯗꯨ ꯀꯌꯥꯗ ꯆꯦꯛꯁꯤꯟꯅ ꯊꯝꯂꯝꯕ꯫ ꯑꯩꯒꯤ ꯃꯤꯠꯀꯤ ꯄꯤ ꯈꯥꯝꯕ ꯉꯝꯈꯤꯗꯦ, ꯍꯤꯛꯅ ꯍꯤꯛꯅ ꯀꯞꯈꯤ꯫ ꯑꯩ ꯈꯣꯡꯁꯤ ꯂꯦꯞꯄ ꯐꯥꯎꯕ ꯉꯝꯂꯛꯇꯦ꯫ ꯑꯩꯒꯤ ꯅꯨꯡ ꯑꯣꯟꯈ꯭ꯔꯕ ꯊꯃꯣꯏꯁꯤ ꯉꯁꯤꯗꯤ ꯃꯈꯣꯜ ꯊꯣꯛꯅ ꯀꯞꯂꯛꯏ꯫ ꯑꯩ ꯈꯨꯝꯂꯝꯗ꯭ꯔꯤ꯫ ꯆꯦꯅꯥꯗꯨꯅ ꯏꯔꯝꯂꯤꯕ ꯋꯥꯍꯩꯁꯤꯡꯗꯨ ꯄꯥꯔꯨꯏ꯫ ꯂꯩꯄꯨꯟꯁꯤ ꯁꯈꯤ ꯑꯣꯏꯈꯤꯕ ꯂꯩꯔꯥꯡ ꯀꯨꯟꯗꯣ ꯄꯔꯦꯡ, ꯂꯩꯔꯥꯡ ꯄꯔꯦꯡ ꯂꯩꯃꯥꯏꯗ ꯆꯣꯏꯖꯥꯏꯅꯅ ꯇꯥꯍꯟꯈꯤꯕ ꯂꯩꯔꯥꯡ ꯀꯔꯤ ꯃꯔꯥꯜꯅꯣ? ꯄꯦꯟꯗꯕ ꯊꯃꯣꯏꯒꯤ ꯅꯇꯧꯕꯨ ꯂꯥꯟꯖꯗꯕ ꯂꯩꯔꯥꯡꯗ ꯇꯥꯏꯅꯕ ꯅꯣꯖꯥ ꯀꯔꯤ ꯄꯨꯛꯆꯦꯜꯅꯣ? ꯆꯣꯏꯅ ꯇꯥꯔꯕ ꯂꯩꯔꯥꯡ ꯄꯔꯦꯡꯁꯤꯅ ꯅꯪꯒꯤ ꯑꯩꯒꯤ ꯄꯨꯟꯁꯤ ꯂꯩꯄꯨꯟꯕꯁꯨ ꯃꯆꯣꯏ ꯇꯥꯍꯟꯈ꯭ꯔꯗꯔꯥ? ꯅꯈꯨꯠꯃꯛꯅ ꯂꯦꯡꯈꯤꯕ ꯀꯨꯟꯗꯣ ꯄꯔꯦꯡꯁꯦ ꯂꯩꯃꯥꯏꯗ ꯆꯣꯏꯖꯥꯏꯅꯅ ꯇꯥꯈ꯭ꯔꯕꯁꯨ, ꯉꯁꯤꯗꯤ ꯏꯔꯥꯜꯒꯤ ꯗꯟꯗꯤ ꯌꯥꯖꯔꯒꯦ꯫ ꯆꯣꯏꯔꯕ ꯂꯩꯔꯥꯡ ꯄꯔꯦꯡꯁꯦ ꯏꯈꯨꯠꯅ ꯁꯝꯖꯤꯜꯂꯒꯦ꯫ ꯃꯤꯠꯃꯥꯡꯗ ꯍꯧꯈꯤꯕ ꯊꯧꯗꯣꯛ ꯃꯊꯪ ꯃꯊꯪ ꯎꯔꯛꯏ꯫ ꯗꯥ ꯌꯥꯏꯐꯕ, ꯅꯣꯏꯅ ꯇꯧꯔꯤꯁꯤ ꯀꯩꯅꯣ? ꯑꯩ ꯌꯥꯝ ꯊꯨꯅ ꯐꯣꯟ ꯇꯧꯍꯜꯂꯣ꯫ ꯂꯤꯟꯊꯣꯏ ꯌꯥꯝ ꯊꯨꯅ ꯀꯧꯔꯣ꯫ ꯀꯩꯅꯣ ꯅꯪꯅ ꯈꯜꯂꯤꯁꯤꯕꯣ? ꯂꯦꯝꯕꯤ꯫ ꯇꯥꯅꯤꯡꯗꯦ, ꯀꯧꯔꯛꯀꯅꯨ꯫ ꯑꯗꯨꯛ ꯌꯥꯝ ꯆꯥꯎꯈꯠꯇꯕ꯫ ꯂꯦꯝꯕꯤ, ꯅꯪ ꯗꯥꯕꯨ ꯂꯥꯟꯅ ꯈꯟꯒꯅꯨ꯫ ꯑꯩ ꯉꯁꯤꯒꯤ ꯊꯧꯗꯣꯛꯁꯤ ꯀꯔꯤꯁꯨ ꯈꯪꯗꯦ꯫ ꯅꯪꯅ ꯆꯃꯝꯅꯔꯤꯕ ꯑꯗꯨꯒꯨꯝ ꯑꯩꯁꯨ ꯒ꯭ꯌꯥꯟ ꯃꯥꯡꯉꯤꯕꯅꯤ꯫ ꯃꯤꯅꯝꯕ, ꯅꯝꯊꯥꯛ ꯇꯧꯕ, ꯅꯣꯏ ꯅꯨꯄꯥꯒꯤ ꯂꯤꯆꯠꯇꯣ ꯑꯩ ꯈꯪꯂꯝꯂꯣꯏ ꯈꯟꯕ꯭ꯔꯣ? ꯅꯨꯄꯤꯗꯤ ꯀꯔꯤꯁꯨ ꯇꯧꯕ ꯉꯝꯂꯔꯣꯏ ꯁꯤꯔ ꯅꯪꯅ ꯈꯜꯂꯤꯁꯦ? ꯅꯪꯒꯤ ꯅꯃꯥꯏꯗꯨꯗ ꯏꯀꯥꯏꯕ ꯃꯆꯦꯠ ꯑꯃꯠꯇ ꯈꯪꯗ꯭ꯔꯕꯔꯣ? ꯑꯩ, ꯌꯥꯔꯦ, ꯃꯈꯥ ꯇꯥꯔꯛꯀꯅꯨ꯫ ꯌꯥꯝ ꯊꯨꯅ ꯍꯧꯖꯤꯛꯃꯛ ꯂꯤꯟꯊꯣꯏꯗ ꯐꯣꯟ ꯇꯧ꯫ ꯅꯣꯏ ꯃꯌꯥꯝ ꯃꯥꯟꯅꯔꯒ ꯑꯩꯒꯤ ꯂꯥꯏꯐ ꯃꯥꯡꯅꯕ ꯁꯤꯟꯕ ꯅꯠꯇ꯭ꯔꯣ? ꯌꯥꯝ ꯊꯨꯅ ꯇꯧꯑꯣ꯫ ꯌꯥꯝ ꯊꯨꯅ ꯊꯣꯡꯁꯦ ꯍꯥꯡꯍꯜꯂꯣ꯫ ꯂꯤꯟꯊꯣꯏꯒꯤ ꯅꯝꯕꯔꯗꯤ? ꯑꯩꯁꯨ ꯈꯪꯗꯦ꯫ ꯑꯩꯒꯤ ꯐꯣꯟꯁꯨ ꯅꯪꯅ ꯃꯉꯣꯟꯗ ꯄꯤꯈ꯭ꯔꯤ ꯅꯠꯇ꯭ꯔꯣ? ꯑꯩ ꯈꯪꯗꯦ꯫ ꯌꯥꯝ ꯊꯨꯅ ꯄꯤꯔꯛꯑꯣ꯫ ꯐꯣꯟꯗꯨ ꯃꯨꯜꯂꯤ꯫ ꯑꯩꯅ ꯅꯤꯡꯁꯤꯡꯕ ꯐꯣꯟ ꯅꯝꯕꯔ ꯑꯃꯈꯛꯇꯅꯤ꯫ ꯑꯩ ꯊꯤꯟꯊꯗꯅ ꯗꯗꯥꯕꯨ ꯀꯣꯜ ꯇꯧꯏ꯫ ꯗꯗꯥ, ꯅꯪ ꯀꯥꯏ ꯂꯩꯒꯦ? ꯑꯩꯕꯨ ꯂꯧꯕ ꯂꯥꯛꯑꯣ, ꯗꯗꯥ꯫ ꯕꯦꯝ, ꯀꯩꯗꯧꯔꯒꯦ? ꯀꯩꯅꯣ ꯏꯄꯥ ꯄꯥꯈꯠꯂꯤꯗꯨꯕꯣ? ꯀꯩꯗꯧꯕ ꯌꯥꯎꯔꯒꯦ? ꯗꯗꯥ, ꯑꯩꯕꯨꯃꯛꯇ ꯀꯟꯕꯤꯌꯨ꯫ ꯃꯣꯏꯅ ꯑꯩꯕꯨ ꯅꯝꯗꯅ ꯃꯐꯝꯁꯤꯗ ꯐꯥꯔꯒ ꯊꯝꯕꯤꯔꯦ꯫ ꯗꯗꯥ, ꯑꯩꯕꯨꯃꯛꯇ ꯂꯧꯕ ꯂꯥꯛꯑꯣ꯫ ꯕꯦꯝ, ꯀꯅꯥꯅ ꯏꯆꯟꯕꯣ? ꯁꯦ, ꯄꯥꯈꯠꯀꯅꯨ꯫ ꯗꯗꯥ ꯂꯩꯁꯤꯗꯤ꯫ ꯗꯗꯥ ꯍꯧꯖꯤꯛꯃꯛ ꯂꯥꯛꯀꯦ꯫ ꯃꯐꯝ ꯀꯥꯏꯗꯅꯣ ꯍꯥꯏꯌꯨ꯫ ꯗꯥ, ꯂꯤꯟꯊꯣꯏ ꯍꯣꯏꯒꯤ ꯌꯨꯝꯗ, ꯄꯥꯡꯒꯩꯗ꯫ ꯗꯗꯥ ꯍꯧꯖꯤꯛꯃꯛ ꯂꯥꯛꯑꯣ꯫ ꯗꯗꯥ ꯈꯨꯔꯥꯏꯗ ꯗ꯭ꯌꯨꯇꯤ ꯇꯧꯔꯤ꯫ ꯅꯪ ꯀꯔꯤꯝꯇ ꯀꯤꯒꯅꯨ꯫ ꯗꯗꯥ ꯍꯧꯖꯤꯛꯃꯛ ꯂꯥꯛꯀꯦ꯫ ꯃꯤ ꯎꯁꯤꯠꯇꯕ ꯊꯤꯛ ꯇꯧꯒꯦ꯫ ꯃꯆꯟ ꯑꯃꯒꯤꯗꯃꯛ ꯃꯕꯨꯡ ꯑꯃꯅ ꯀꯌꯥꯗ ꯋꯥꯖꯕ ꯉꯁꯤꯗꯤ ꯈꯪꯉꯤ꯫ ꯃꯥꯡꯗ ꯇꯧꯐꯝ ꯈꯪꯗꯅ ꯂꯦꯞꯂꯤꯕ ꯃꯥꯕꯨ ꯎꯔꯒ ꯍꯦꯟꯅ ꯁꯥꯎꯅꯤꯡꯕꯒꯨꯝ ꯇꯧꯏ꯫ ꯉꯁꯤꯗꯤ ꯍꯦꯔꯣ ꯁꯥꯅꯤꯡꯕ ꯅꯔꯨ ꯅꯌꯥꯡ ꯇꯦꯛꯄ ꯇꯥꯔꯦꯗꯣ꯫ ꯂꯦꯝꯕꯤ, ꯅꯪ ꯌꯥꯝ ꯂꯥꯟꯅ ꯂꯧꯔꯦ꯫ ꯑꯩꯒꯤ ꯋꯥꯁꯦ ꯑꯝꯇ ꯇꯥꯕꯤꯌꯨ꯫ ꯅꯪꯒꯤ ꯃꯤꯅꯝꯕ ꯂꯧꯅꯝꯒꯤ ꯂꯥꯡꯗꯨꯗ ꯑꯩꯅ ꯊꯨꯒꯗꯕ ꯅꯠꯇꯤꯌꯦ꯫ ꯑꯩꯕꯨ ꯅꯨꯡꯁꯤ ꯍꯥꯏꯕ ꯃꯁꯤꯒꯤꯗꯃꯛꯂꯥ? ꯅꯨꯄꯥꯅꯤ ꯉꯝꯃꯤ ꯃꯇꯥꯒꯨꯝ ꯑꯁꯨꯝꯅ ꯅꯨꯄꯤꯕꯨ ꯅꯝꯊꯕꯤꯕꯗꯨꯔꯥ ꯅꯪꯒꯤ ꯅꯨꯡꯁꯤꯕ? I hate you! ꯑꯩ ꯅꯪꯕꯨ ꯑꯗꯨꯝꯅ ꯈꯛ ꯈꯟꯈꯤꯕ ꯂꯩꯇꯦ, ꯕꯦꯝ꯫ ꯑꯩꯅ ꯅꯪꯕꯨ ꯀꯌꯥꯝ ꯅꯨꯡꯁꯤ ꯍꯥꯏꯕꯗꯣ ꯅꯪꯅꯗꯤ ꯈꯪꯂꯔꯣꯏ꯫ ꯌꯥꯔꯦ, ꯑꯩ ꯀꯔꯤꯁꯨ ꯍꯥꯏꯔꯔꯣꯏ꯫ ꯅꯪꯅ ꯄꯤꯅꯤꯡꯕ ꯗꯟꯗꯤꯗꯣ ꯑꯩ ꯍꯔꯥꯎꯅ ꯌꯥꯔꯒꯦ꯫ ꯅꯨꯄꯥ ꯅꯈꯣꯏꯒꯤ ꯇꯥꯠꯇꯨꯗ ꯑꯩꯅ ꯄꯪꯊꯒꯗꯕꯁꯨ ꯅꯠꯇꯦ꯫ ꯑꯩꯒꯤ ꯃꯥꯡꯗ ꯀꯞꯁꯤꯟꯅꯕꯅ ꯅꯪꯒꯤ ꯅꯨꯡꯁꯤꯕꯗꯣ ꯄ꯭ꯔꯨꯞ ꯇꯧꯕ ꯉꯝꯒꯗꯕ ꯅꯠꯇꯦ꯫ I am not trying to prove anything, ꯕꯦꯝ꯫ ꯌꯥꯔꯦ, ꯑꯩ ꯀꯩꯁꯨ ꯍꯥꯏꯔꯣꯏ꯫ ꯑꯩꯅ ꯂꯥꯟꯕꯅꯤ꯫ ꯑꯩꯒꯤ ꯗꯟꯗꯤꯗꯣ ꯑꯩ ꯍꯔꯥꯎꯅ ꯌꯥꯖꯔꯒꯦ꯫ ꯃꯥꯒꯤ ꯃꯤꯠꯇꯒꯤ ꯇꯥꯔꯛꯄ ꯄꯤ ꯏꯐꯝꯗ ꯀꯔꯤꯁꯨ ꯃꯃꯜ ꯂꯩꯈꯤꯗꯦ꯫ ꯀꯔꯤꯒꯤꯁꯨ ꯂꯩꯔꯨꯅꯤ? ꯅꯨꯡꯒꯨꯝ ꯀꯟꯈ꯭ꯔꯕ ꯊꯃꯣꯏꯅꯤ꯫ ꯅꯪꯒꯤ ꯅꯨꯡꯁꯤꯕꯅ ꯑꯩꯕꯨ ꯁꯨꯝꯕ ꯉꯝꯂꯣꯏ꯫ ꯑꯍꯣꯏꯅ ꯑꯗꯨꯝ ꯃꯇꯧꯗꯨꯅ ꯁꯥꯎꯅꯤꯡꯍꯟꯕꯒꯨꯝ ꯇꯧꯈꯤ꯫ ꯊꯣꯡꯅꯥꯎꯗ ꯌꯦꯡꯊꯣꯛꯂꯨꯕꯗ ꯅꯨꯃꯤꯠ ꯇꯥꯁꯤꯜꯂꯝꯒꯗꯧꯔꯦ꯫ ꯑꯩꯅ ꯍꯦꯟꯅ ꯂꯥꯡꯇꯛꯅꯕ ꯍꯧꯔꯛꯈꯤ꯫ ꯑꯩ ꯉꯁꯤꯗꯤ ꯂꯣꯏꯔꯦꯗꯅ꯫ ꯅꯪꯅ ꯃꯔꯝ ꯑꯣꯏꯔꯒ ꯑꯩꯒꯤ ꯂꯥꯏꯐꯁꯦ ꯃꯥꯡꯍꯜꯂꯦꯀꯣ꯫ ꯅꯪꯕꯨꯗꯤ ꯄꯨꯟꯁꯤꯒꯤ ꯉꯥꯛꯄꯤꯕ ꯉꯝꯂꯣꯏ꯫